ꯍꯥꯏꯕꯅꯦꯕ, ꯑꯁꯣꯝ ꯇꯧꯔꯤꯕ ꯇ꯭ꯔꯤꯑꯣꯔꯤꯁꯤꯡꯁꯦ꯫ ꯑꯗꯨꯅ ꯃꯣꯏꯅ ꯀꯦꯄꯤꯇꯦꯂꯤꯁ ꯍꯥꯏꯕ ꯋꯥꯍꯩꯁꯤ ꯌꯥꯝ ꯌꯥꯗꯦ꯫ ꯃꯗꯨꯒꯤ ꯃꯍꯨꯠꯇ ꯃꯣꯏꯅ ꯗꯤꯃꯣꯀ꯭ꯔꯦꯁꯤ ꯍꯥꯏꯅ ꯍꯥꯏꯒꯅꯦ, ꯒꯅꯇꯟꯇ꯭ꯔ ꯍꯥꯏꯅ ꯍꯥꯏꯒꯅꯦ, ꯈꯕꯔ ꯑꯃ, ꯒꯅꯇꯟꯇ꯭ꯔ, ꯗꯤꯃꯣꯀ꯭ꯔꯦꯁꯤ, ꯂꯣꯀꯇꯟꯇ꯭ꯔ ꯍꯥꯏꯅ ꯍꯥꯏꯒꯅꯦꯕ ꯃꯣꯏꯅ꯫ ꯑꯗꯨꯒ ꯃꯗꯨ ꯀꯥꯔꯜ ꯃꯥꯔꯛꯁ ꯍꯥꯏꯁꯤꯅ ꯃꯗꯨ ꯗꯤꯃꯣꯀ꯭ꯔꯦꯁꯤꯗꯨꯗꯤ ꯍꯥꯏꯒꯅꯤ, ꯑꯗꯨꯒ ꯀꯦꯄꯤꯇꯦꯂꯤꯁ ꯗꯤꯃꯣꯀ꯭ꯔꯦꯁꯤ ꯍꯥꯏꯒꯅꯦ꯫ ꯁꯤꯅꯤ ꯀꯦꯄꯤꯇꯦꯂꯤꯁ ꯗꯤꯃꯣꯀ꯭ꯔꯦꯁꯤ꯫ ꯆꯨꯝꯅꯒꯤ ꯗꯤꯃꯣꯀ꯭ꯔꯦꯁꯤꯗꯤ ꯅꯠꯇꯕ, ꯁꯤꯗꯤ ꯀꯦꯄꯤꯇꯦꯂꯤꯁ ꯗꯤꯃꯣꯀ꯭ꯔꯦꯁꯤꯅꯤ ꯍꯥꯏꯕꯁꯤ ꯍꯥꯏꯒꯅꯦ꯫ ꯑꯗꯨꯅ ꯃꯁꯤꯗ ꯑꯗꯨꯗꯤ ꯉꯁꯥꯏꯒꯤ ꯃꯥꯒꯤ ꯃꯥꯔꯛꯁꯀꯤ ꯕꯤꯆꯥꯔ ꯙꯥꯔꯥ ꯋꯥꯈꯜꯗꯨꯗꯤ ꯀꯔꯤꯅꯣ? ꯑꯣꯖꯥ, ꯃꯗꯨꯗꯨ ꯍꯥꯟꯅ ꯇꯥꯅꯤꯡꯉꯤꯅꯦ ꯍꯥꯏꯅ ꯇꯣꯏꯅ ꯍꯥꯏꯒꯅꯦꯕ꯫ ꯃꯗꯨꯗꯤ ꯀꯩꯅꯣꯕꯨ, ꯃꯥꯔꯛꯁꯀꯤ ꯋꯥꯈꯜ ꯑꯁꯤꯗꯤ ꯉꯁꯥꯏꯒꯤ ꯃꯥꯒꯤꯁꯤ ꯃꯄꯥꯅ ꯁ꯭ꯀꯨꯜꯒꯤ ꯆꯍꯤ 17 ꯂꯣꯏꯔꯛꯄꯗ, ꯁ꯭ꯀꯨꯜ ꯇꯝꯕ ꯂꯣꯏꯔꯛꯄꯗ, ꯃꯇꯝꯗꯨꯗ ꯃꯣꯏꯒꯤꯗ ꯂꯣ ꯇꯝꯕ ꯌꯥꯔꯦ꯫ ꯂꯣ, ꯑꯥꯏꯟ, ꯃꯄꯥꯗꯨ ꯎꯀꯤꯜ ꯑꯣꯏ ꯍꯥꯏꯈꯤꯕꯅꯦꯕ꯫ ꯑꯗꯨ ꯎꯀꯤꯜ, ꯃꯄꯥꯅ ꯎꯀꯤꯜ ꯑꯣꯏꯕꯅꯤꯅ ꯃꯆꯥꯅꯨꯄꯥꯁꯨ ꯎꯀꯤꯜ ꯑꯣꯏꯍꯟꯅꯤꯡꯉꯦꯕ꯫ ꯁꯤꯅꯤ꯫ ꯑꯗꯣ ꯍꯧꯖꯤꯛꯁꯤꯗ ꯌꯥꯝ ꯅꯨꯡꯉꯥꯏꯔꯤꯕꯗꯤ, ꯃꯄꯥꯅ ꯎꯀꯤꯜ ꯑꯣꯏꯔꯦ, ꯃꯆꯥ ꯎꯀꯤꯜ ꯑꯣꯏꯍꯟꯅꯤꯡꯉꯤ꯫ ꯃꯄꯥꯅ ꯑꯣꯐꯤꯁꯥꯔ ꯑꯆꯧꯕ IAS ꯑꯣꯏꯔꯦ, ꯃꯆꯥ ꯑꯣꯏꯍꯟꯅꯤꯡꯉꯤ꯫ ꯑꯣꯏꯍꯟꯅꯤꯡꯗ꯭ꯔꯣ? ꯂꯣꯏ ꯑꯣꯏꯍꯟꯅꯤꯡꯉꯤꯀꯣ꯫ ꯃꯆꯥꯗꯨꯅ ꯀꯔꯕꯥꯔ ꯇꯧꯕ, ꯂꯂꯣꯟꯕ ꯌꯥꯝ ꯍꯩꯕ, ꯍꯥ? ꯀꯔꯣꯔꯄꯇꯤ ꯑꯣꯏꯕ ꯑꯣꯏꯔꯒꯁꯨ ꯃꯆꯥꯗꯨ ꯀꯔꯣꯔꯄꯇꯤ ꯑꯣꯏꯍꯟꯅꯤꯡꯉꯤ꯫ ꯃꯄꯥꯅ ꯑꯣꯏꯕꯁꯤ ꯑꯣꯏꯍꯟꯅꯤꯡꯉꯦꯕ꯫ ꯑꯗꯨꯕꯨ ꯃꯄꯥꯅ ꯑꯣꯏꯍꯟꯅꯤꯡꯗꯕꯁꯤꯗꯤ ꯀꯔꯤ, ꯃꯄꯥꯅ ꯃꯥꯅ ꯑꯣꯏꯔꯤꯗꯣ ꯃꯆꯥꯗ ꯑꯣꯏꯍꯟꯅꯤꯡꯗꯕꯁꯦ, ꯃꯁꯤꯗꯤ ꯂꯧꯃꯤꯗꯨꯗꯤ, ꯂꯧꯃꯤ ꯑꯃꯅ ꯃꯆꯥꯗꯨ ꯂꯧꯃꯤ ꯑꯣꯏꯍꯟꯅꯤꯡꯕ꯭ꯔꯥ? ꯑꯣꯏꯍꯟꯅꯤꯡꯗꯕꯅꯤ꯫ ꯈꯪꯉꯣꯏ꯫ ꯃꯗꯩ ꯍꯧꯔꯦ ꯃꯥꯔꯛꯁꯤꯖꯝ ꯍꯥꯏꯁꯦ꯫ ꯃꯥꯔꯛꯁꯤꯖꯝ ꯀꯗꯥꯏꯕꯨ ꯀꯧꯏ ꯍꯥꯏꯁꯦ, ꯂꯧꯃꯤ ꯃꯄꯥꯅ ꯃꯆꯥ ꯂꯧꯃꯤ ꯑꯣꯏꯍꯟꯅꯤꯡꯗꯕꯁꯦ, ꯃꯗꯨꯗ ꯍꯥꯏ ꯍꯧꯔꯦ ꯀꯣ꯫ ꯑꯗꯒꯤ ꯃꯄꯥ ꯁꯤꯟꯃꯤ, ꯅꯨꯡꯊꯪ ꯄꯥꯏꯕ, ꯃꯤꯒꯤ ꯊꯕꯛ ꯁꯨꯕ, ꯌꯨꯝ ꯁꯥꯕ, ꯃꯤꯅ ꯅꯦꯛꯂꯛꯄ ꯀꯣꯏꯆꯠ ꯃꯥꯒꯤ ꯃꯆꯥꯗꯣ ꯃꯥꯅ ꯆꯠꯂꯤꯕ ꯑꯗꯨꯃꯥꯏꯅ ꯇꯧꯍꯟꯅꯤꯡꯗꯦ, ꯇꯧꯍꯟꯅꯤꯡꯕ꯭ꯔꯥ? ꯇꯧꯍꯟꯅꯤꯡꯗꯦꯀꯣ? ꯃꯥꯔꯛꯁꯤꯖꯝ ꯍꯥꯏꯁꯦ ꯃꯗꯨ ꯂꯩꯔꯦ꯫ ꯁꯤꯅꯤꯁꯦ꯫ ꯑꯗꯨꯅ ꯃꯥꯔꯛꯁꯀꯤꯗꯤ ꯃꯄꯥꯅ ꯃꯥꯒꯤ ꯔꯣꯜ ꯇꯥꯍꯟꯅꯤꯡꯉꯦꯕ, ꯃꯄꯥꯁꯨ ꯂꯣꯌꯔ ꯑꯆꯧꯕꯅꯦꯕ, ꯎꯀꯤꯜ ꯑꯆꯧꯕꯅꯦꯕ, ꯁꯦꯟ ꯄꯥꯏꯕꯅꯦꯕ꯫ ꯑꯗꯨꯕꯨ ꯃꯤꯑꯣꯏꯕꯁꯤꯗꯤ ꯃꯥꯅ ꯂꯣꯁꯤ ꯃꯥꯗꯤ ꯀꯌꯥ ꯊꯧꯑꯣꯏꯗꯕꯅꯤ, ꯂꯣꯁꯦ꯫ ꯑꯗꯨꯕꯨ ꯂꯣꯒꯤ ꯀ꯭ꯂꯥꯁꯁꯦ ꯕꯔꯂꯤꯟ ꯌꯨꯅꯤꯚꯔꯁꯤꯇꯤꯗ ꯆꯍꯤ 17, 18ꯗ ꯃꯥꯁꯦ ꯂꯣ ꯇꯝꯕ ꯆꯠꯂꯦ꯫ ꯂꯣ ꯇꯝꯕ ꯀꯥꯔꯦ꯫ ꯂꯣ ꯇꯝꯃꯒ ꯂꯣꯒꯤ ꯑꯐꯥꯎꯕ ꯄ꯭ꯔꯣꯐꯦꯁꯔ ꯑꯣꯖꯥꯗꯨꯅ ꯂꯣꯒꯤ ꯂꯦꯛꯆꯔ ꯇꯧꯕ ꯍꯧꯔꯛꯄꯗ ꯃꯥꯗꯤ ꯑꯗꯨꯝ ꯈꯪꯕ ꯍꯧꯔꯦ꯫ ꯂꯥꯏꯔꯤꯛ ꯌꯥꯝ ꯐꯕ ꯃꯤꯅꯤ ꯃꯥꯁꯦ꯫ ꯌꯥꯝ ꯁꯤꯡꯕ, ꯌꯥꯝ ꯈꯪꯒꯟꯕ꯫ ꯂꯣ ꯍꯥꯏꯕꯁꯤ ꯀꯔꯤꯅꯣ ꯍꯥꯏꯁꯦ ꯃꯥꯅ ꯈꯪꯉꯦ꯫ ꯍꯧꯖꯤꯛ ꯑꯩꯈꯣꯏ ꯎꯀꯤꯜ ꯅꯠꯇꯦ, ꯑꯗꯨꯕꯨ ꯂꯣ, ꯑꯥꯏꯟ ꯍꯥꯏꯕꯁꯤ ꯑꯩꯈꯣꯏꯅ ꯇꯥꯏ꯫ ꯑꯗꯣ ꯃꯥꯔꯛꯁꯅ ꯃꯗꯨ ꯇꯝꯕ ꯍꯧꯔꯀꯥꯟꯗ ꯈꯪꯉꯦꯕ, ꯂꯣ ꯍꯥꯏꯁꯤ ꯀꯔꯤꯅꯣꯕꯨ, ꯑꯥꯏꯟ ꯍꯥꯏꯁꯤꯅꯤ꯫ ꯇꯧꯕ ꯌꯥꯏ, ꯇꯧꯕ ꯌꯥꯗꯦ ꯍꯥꯏꯕ ꯑꯥꯏꯟꯁꯤꯅꯦꯕ꯫ ꯑꯩꯈꯣꯏꯅ ꯇꯧꯕ ꯌꯥꯕ, ꯑꯩꯈꯣꯏꯅ ꯇꯧꯕ ꯌꯥꯗꯕ, ꯃꯤꯌꯥꯝꯁꯤꯅ ꯇꯧꯕ ꯌꯥꯕ, ꯇꯧꯕ ꯌꯥꯗꯕ ꯍꯥꯏꯕ ꯅꯤꯌꯣꯝ ꯑꯃ ꯁꯦꯝꯃꯤꯕꯁꯦ, ꯃꯁꯤꯕꯨꯅꯦꯕ ꯂꯣ ꯑꯥꯏꯟ ꯍꯥꯏꯁꯦ꯫ ꯑꯗꯣ ꯃꯁꯤꯗꯤ ꯀꯅꯥꯅ ꯁꯦꯝꯃꯤ? ꯑꯩꯈꯣꯏꯒꯤꯗ ꯍꯥꯏꯔꯒꯅ ꯚꯣꯠ ꯀꯥꯔꯤꯕ MLAꯗꯨꯅ ꯑꯁꯤꯗ ꯄꯨꯂꯞ ꯐꯝꯃꯒ ꯁꯦꯝꯃꯤ꯫ ꯍꯧꯖꯤꯛꯇꯤ ꯕꯤꯔꯦꯟ ꯍꯣꯏ ꯀꯣ, ꯑꯗꯒꯤ ꯀꯩꯁꯥꯝꯊꯣꯡꯁꯤꯗꯒꯤꯁꯨ ꯖꯌꯟꯇ ꯍꯣꯏ, ꯑꯗꯒꯤ ꯏꯃꯣ ꯍꯣꯏ, ꯈꯨꯔꯥꯏꯗꯒꯤ ꯌꯥꯏꯃ ꯍꯣꯏ, ꯏꯟꯗ꯭ꯔꯖꯤꯠ ꯍꯣꯏ, MLA ꯃꯌꯥꯝꯁꯤꯅ ꯐꯝꯃꯒ ꯂꯣꯁꯦ ꯁꯦꯝꯃꯦ꯫ ꯑꯍꯟꯁꯦ ꯂꯣ ꯀꯅꯥꯅ ꯁꯦꯝꯃꯤ? ꯚꯣꯠ ꯀꯥꯕ ꯉꯝꯕ ꯃꯤꯗꯨꯅ ꯁꯦꯝꯃꯤ꯫ ꯆꯨꯝꯃꯤꯀꯣ? ꯂꯣ ꯀꯅꯥꯅ ꯁꯦꯝꯃꯤ? ꯑꯆꯧꯕ ꯑꯥꯏꯟ ꯁꯦꯝꯕ ꯉꯝꯕ ꯅꯤꯡꯊꯧ ꯑꯣꯏꯔꯤꯕ, ꯁꯥꯁꯣꯟ ꯄꯥꯏꯔꯤꯕ ꯃꯟꯇ꯭ꯔꯤ ꯑꯣꯏꯕꯅ ꯁꯦꯝꯃꯤ꯫ ꯃꯃꯥꯡꯉꯩꯗꯅ, ꯍꯧꯖꯤꯛꯅ MLA ꯂꯩꯇ꯭ꯔꯤꯉꯩꯗ ꯅꯤꯡꯊꯧꯅ ꯁꯦꯝꯃꯤ꯫ ꯑꯗꯨꯗꯤ ꯑꯥꯏꯟ ꯁꯦꯝꯕꯁꯤꯗꯤ ꯃꯥꯒꯤ ꯃꯥꯒꯤ ꯀꯥꯟꯅꯅꯕ ꯁꯦꯝꯕꯅꯤꯗꯣ꯫ ꯃꯥ ꯋꯥꯅꯕ ꯁꯦꯝꯕ ꯅꯠꯇꯦ, ꯑꯩꯈꯣꯏ ꯂꯣ ꯁꯦꯝꯃꯤ ꯃꯤꯁꯤꯅ꯫ MLAꯅ MLA ꯋꯥꯅꯕ ꯁꯦꯝꯕ ꯂꯣ ꯁꯦꯝꯕ ꯍꯧꯅꯗꯦꯅꯦ꯫ ꯀꯣ, ꯃꯣꯏ ꯅꯨꯡꯉꯥꯏꯅꯕ ꯁꯦꯝꯕꯅꯦꯕ꯫ ꯃꯁꯦ ꯃꯥꯔꯛꯁꯅ ꯈꯪꯉꯦ꯫ ꯑꯣ, ꯂꯣ ꯍꯥꯏꯁꯤꯗꯤ ꯁꯥꯙꯥꯔꯣꯟ ꯌꯥꯝ ꯅꯪꯕ, ꯂꯧꯕꯨꯛꯇ ꯆꯠꯂꯤꯕ, ꯑꯗꯒꯤ ꯁꯣꯔꯣꯛꯇ ꯒꯥꯔꯤ ꯑꯃꯟꯕ ꯑꯃ ꯇꯣꯡꯉ ꯆꯠꯂꯤꯕ ꯅꯤꯄꯥꯗꯨꯒꯤ ꯂꯣ ꯁꯔꯨꯛꯁꯤꯗꯤ ꯃꯁꯤꯗꯤ ꯏꯌꯥꯎ ꯌꯥꯎꯗꯦꯅ ꯍꯥꯏꯕꯁꯦ ꯃꯥꯔꯛꯁꯅ ꯈꯪꯈ꯭ꯔꯦ꯫ ꯑꯩ ꯃꯥ ꯂꯣꯁꯤ ꯇꯝꯅꯤꯡꯗ꯭ꯔꯦ, ꯎꯀꯤꯜ ꯑꯣꯏꯅꯤꯡꯗ꯭ꯔꯦ꯫ ꯑꯩꯅ ꯎꯀꯤꯜ ꯑꯣꯏꯗꯣꯏꯁꯤꯗꯤ ꯏꯅꯥꯛ ꯈꯨꯟꯕꯒꯤ ꯃꯤꯆꯪ ꯆꯪꯕ, ꯀꯣꯔꯠꯇ ꯏꯅꯥꯛ ꯈꯨꯟꯕꯒꯤ ꯃꯤꯆꯪ ꯁꯦꯟ ꯌꯥꯝ ꯄꯤꯕ ꯉꯝꯕ ꯅꯤꯄꯥꯗꯨꯒꯤ ꯋꯥꯅꯤꯀꯣ ꯑꯩ ꯉꯥꯡꯗꯣꯏꯁꯦ ꯍꯥꯏꯕꯁꯤ ꯈꯜꯂꯨꯕꯗꯒꯤ ꯃꯥꯗꯤ ꯂꯣꯁꯦ ꯇꯝꯕ ꯇꯣꯛꯈ꯭ꯔꯦ, ꯇꯣꯛꯅꯤꯡꯉꯦ꯫ ꯑꯗꯨꯕꯨ ꯃꯄꯥꯅ ꯂꯩꯉꯩꯗ ꯀꯤꯗꯅ ꯇꯝꯃꯦ꯫ ꯃꯄꯥꯁꯦ ꯉꯁꯥꯏꯒꯤ ꯀꯥꯔꯜ ꯃꯥꯔꯛꯁ ꯑꯁꯦ ꯁꯣꯛ 1818ꯗ ꯄꯣꯛꯄꯅꯦꯕ꯫ ꯁꯣꯛ 1818, ꯃꯦꯒꯤ ꯇꯥꯡ 5꯫ ꯑꯗꯨꯗꯤ ꯉꯁꯤꯁꯦ ꯃꯥꯔꯛꯁꯁꯦ ꯆꯍꯤ 201 ꯁꯨꯔꯦꯕ꯫ ꯃꯔꯝꯗꯤ 2019ꯅꯦꯕ ꯀꯣ, ꯃꯥꯗꯤ 1818ꯅꯤꯅꯦ꯫ ꯑꯗꯨꯗꯤ ꯍꯧꯖꯤꯛꯇꯤ 1818, 2018, ꯆꯍꯤ 200, ꯆꯍꯤ 201ꯅꯦꯕ ꯁꯨꯔꯤꯁꯦ꯫ ꯑꯩꯈꯣꯏꯅ ꯉꯁꯤ ꯃꯥꯒꯤ ꯃꯃꯤꯡ ꯂꯧꯗꯨꯅ ꯅꯤꯡꯁꯤꯡ ꯊꯧꯔꯝ ꯄꯥꯡꯊꯣꯛꯏꯕꯁꯦ ꯆꯍꯤ 201 ꯁꯨꯕꯒꯤ ꯑꯗꯨꯒꯨꯝꯕ ꯇꯥꯡꯀꯛ ꯑꯃꯗ ꯇꯧꯔꯤꯕꯅꯦ꯫ ꯁꯤꯅꯤ꯫ ꯑꯗꯒꯤꯗꯤ ꯃꯄꯥꯅ 1837ꯇ ꯃꯍꯥꯛ ꯄꯣꯛꯄ ꯆꯍꯤ 39, ꯌꯦꯁ, 18ꯗ ꯄꯣꯛꯑꯦ, ꯑꯗꯨꯗꯤ 39, ꯆꯍꯤ 37, 37, 18, ꯆꯍꯤ 20 ꯁꯨꯔꯛꯄꯗ ꯃꯄꯥ ꯂꯩꯇ꯭ꯔꯦ꯫ ꯁꯣꯛ 1837ꯇ ꯃꯥ ꯄꯣꯛꯄ ꯃꯄꯥ ꯍꯦꯅꯔꯤ ꯃꯥꯔꯛꯁ ꯂꯩꯇ꯭ꯔꯦ꯫ ꯃꯥ ꯂꯣ ꯇꯝꯕ ꯇꯣꯛꯑꯦ꯫ ꯃꯥ ꯂꯣ ꯇꯝꯕ ꯇꯣꯛꯑꯦ꯫ ꯑꯗꯩꯗꯤ ꯂꯣ ꯇꯝꯗ꯭ꯔꯦ꯫ ꯃꯗꯩꯗꯤ ꯃꯥꯁꯦ ꯃꯥꯒꯤ ꯍꯥꯟꯅꯒꯤ ꯂꯥꯏꯔꯤꯛ ꯇꯝꯃꯦ, ꯑꯗꯨꯝ ꯆꯠꯊꯩ꯫ ꯑꯗꯨꯒ ꯃꯥꯅ ꯂꯥꯏꯔꯤꯛ ꯌꯥꯝ ꯍꯩꯔꯛꯄꯅꯤꯅ ꯃꯥꯒꯤ ꯗꯤꯒ꯭ꯔꯤ ꯀꯣꯔꯁ BSc ꯂꯣꯏꯔꯒ ꯃꯥꯁꯤꯅ ꯗꯣꯛꯇꯔꯦꯠ ꯊꯦꯁꯤꯁ ꯍꯥꯏꯕ ꯑꯃ ꯏ ꯀꯣ꯫ ꯃꯁꯤꯗ ꯀꯔꯤꯗ ꯏ ꯍꯥꯏꯕ ꯀꯥꯟꯗ, ꯃꯥꯁꯤ ꯃꯗꯩꯗꯤ ꯃꯥꯅ ꯂꯣ ꯇꯝꯕ ꯍꯦꯛ ꯍꯧꯔꯛꯄꯗꯒꯤ ꯃꯥꯒꯤ ꯋꯥꯈꯜꯁꯦ ꯈꯟꯕ ꯍꯧꯈ꯭ꯔꯦꯕ꯫ ꯀꯔꯤꯗ ꯈꯜꯂꯦ? ꯃꯥꯒꯤ ꯐꯤꯂꯣꯁꯣꯐꯤꯗ ꯍꯧꯔꯛꯈ꯭ꯔꯦ꯫ ꯃꯤꯑꯣꯏꯕ ꯁꯃꯥꯖꯁꯤ ꯀꯔꯤꯅꯣ? ꯀꯔꯤ ꯀꯔꯤꯒꯤ ꯃꯥꯅ ꯑꯁꯨꯛ ꯌꯥꯝ ꯋꯥꯔꯤꯅꯣ, ꯀꯔꯤꯒꯤ ꯃꯥꯅ ꯅꯨꯡꯉꯥꯏꯔꯤꯅꯣ, ꯀꯔꯤꯒꯤ ꯃꯥꯅ ꯅꯤꯡꯊꯧ ꯑꯣꯏꯔꯤꯅꯣ, ꯀꯔꯤꯒꯤ ꯃꯥꯅ ꯑꯣꯏꯗ꯭ꯔꯤꯅꯣ ꯍꯥꯏꯕꯒꯤ ꯋꯥꯈꯜꯁꯦ ꯃꯁꯤ ꯃꯥꯅ ꯈꯟꯕ ꯍꯧꯔꯦ꯫ ꯃꯁꯤ ꯈꯟꯕ ꯍꯧꯕ ꯀꯥꯟꯗ ꯀꯔꯤ ꯊꯣꯛꯑꯦ? ꯍꯧꯖꯤꯛꯁꯨ ꯅꯨꯡꯉꯥꯏ, ꯑꯩꯈꯣꯏ ꯁꯤꯗꯩꯗ ꯃꯗꯨꯃ ꯍꯦꯛ ꯈꯟꯕ ꯌꯥꯎꯔꯀꯥꯟꯗ ꯅꯪ ꯂꯥꯏ ꯍꯥꯏꯕ ꯑꯃ ꯄꯨꯁꯤꯜꯂꯛꯇ꯭ꯔꯥ? ꯂꯥꯏ ꯍꯥꯏꯕ ꯑꯃ ꯄꯨꯁꯤꯜꯂꯛꯏꯀꯣ꯫ ꯃꯔꯥꯏꯕꯛꯅ ꯇꯝꯕ ꯍꯥꯏꯕ ꯑꯃ, ꯏꯁꯣꯔꯅ ꯇꯝꯕ ꯍꯥꯏꯕ ꯑꯃ꯫ ꯃꯁꯤꯒꯤ ꯋꯥꯐꯝꯁꯤ ꯃꯉꯣꯟꯗꯁꯨ ꯂꯥꯛꯈ꯭ꯔꯦ꯫ ꯁꯤꯕꯨ ꯀꯅꯥꯅꯅꯣ? ꯂꯥꯏꯔꯍꯜꯂꯤꯁꯤ ꯀꯅꯥꯅꯅꯣ? ꯃꯥꯅ ꯋꯥꯔꯤꯁꯤ ꯀꯅꯥꯅꯅꯣ ꯍꯥꯏꯁꯦ? ꯃꯥꯅ ꯂꯥꯌꯦꯡꯕ ꯉꯝꯗꯗꯅ ꯃꯆꯥ, ꯅꯨꯡꯁꯤꯔꯕ ꯃꯆꯥ ꯁꯤꯔꯤꯁꯤ, ꯃꯃꯥ ꯀꯥꯏꯅꯔꯤꯁꯤ ꯀꯔꯤꯒꯤꯅꯣ ꯍꯥꯏꯁꯦ? ꯃꯁꯤ ꯀꯔꯤꯒꯤꯅꯣ ꯍꯥꯏꯁꯤꯅꯦꯕ ꯃꯍꯥꯛꯅ ꯈꯟꯕ ꯍꯧꯔꯤꯁꯦ꯫ ꯑꯗꯨ ꯃꯍꯥꯛꯅ ꯈꯜꯂꯤꯁꯦ, ꯃꯥꯅ ꯈꯟꯕ꯭ꯔꯥ? ꯃꯥꯏ ꯃꯃꯥꯡꯗꯁꯨ ꯈꯟꯈ꯭ꯔꯦ, ꯉꯁꯥꯏ ꯑꯣꯖꯥ ꯏꯟꯗꯨꯅ ꯍꯥꯏꯈ꯭ꯔꯦ, ꯃꯃꯥꯡꯗ ꯁꯤ ꯈꯟꯕ ꯃꯌꯥꯝ ꯂꯩꯈ꯭ꯔꯦ꯫ ꯑꯗꯨ ꯃꯥꯅ ꯃꯣꯏꯁꯤꯡꯗꯨꯅ ꯃꯄꯨꯡ ꯐꯥꯅ ꯃꯤꯄꯥꯟ ꯊꯣꯛꯅ, ꯃꯤꯃꯥꯡ ꯊꯣꯛꯅ ꯃꯥꯅ ꯈꯟꯕꯗꯨ ꯐꯣꯡꯗꯣꯛꯑꯝꯗꯦ꯫ ꯑꯗꯨꯕꯨ ꯁꯣꯛ 1818ꯗ ꯄꯣꯛꯄ ꯃꯍꯥꯛꯅꯦꯕ꯫ ꯈ꯭ꯔꯤꯁꯇ ꯆꯍꯤ 1800ꯒꯤ ꯃꯃꯥꯡꯗꯒꯤ ꯆꯍꯤ 4ꯔꯣꯝ ꯀꯥꯈꯠꯂꯒ ꯈ꯭ꯔꯤꯁꯇ ꯃꯃꯥꯡ ꯍꯥꯏꯕꯗꯣ, ꯃꯗꯨꯒꯤ ꯃꯃꯥꯡꯗ ꯚꯥꯔꯠꯀꯤ ꯅꯦꯄꯥꯜꯒ ꯇꯥꯏꯅꯕ ꯀꯣ, ꯁꯤꯗꯩꯗ ꯀꯄꯤꯜꯚꯁꯇꯨ ꯍꯥꯏꯕ ꯂꯩꯕꯥꯛꯀꯤ ꯑꯃꯗ ꯚꯥꯔꯠꯇ ꯕꯨꯙꯗꯦꯕ, ꯒꯧꯇꯝ ꯕꯨꯙ ꯍꯥꯏꯁꯦ ꯄꯣꯛꯑꯦꯕ꯫ ꯒꯧꯇꯝ ꯕꯨꯙ ꯍꯥꯏꯁꯤꯅ ꯏꯍꯥꯟ ꯍꯥꯟꯅ, ꯃꯥꯁꯨ, ꯃꯥꯅ ꯏꯍꯥꯟ ꯍꯥꯜꯂꯦꯕ꯫ ꯀꯔꯤꯒꯤꯅꯣ? ꯂꯥꯏ ꯍꯥꯏꯁꯤꯅ ꯃꯤ ꯑꯃꯕꯨ ꯑꯁꯨꯃꯥꯏꯅ ꯃꯇꯝ ꯆꯥꯅ ꯁꯦꯝꯂꯤꯕ ꯃꯤ ꯑꯃꯕꯨ ꯂꯥꯏꯔꯔꯤꯁꯤ ꯀꯔꯤꯒꯤꯅꯣ? ꯂꯥꯏ ꯅꯪ ꯀꯗꯥꯏ ꯂꯩ? ꯂꯩꯔꯗꯤ ꯑꯃꯨꯛꯇ ꯎꯅꯅꯦꯅ ꯃꯌꯨꯝ ꯊꯥꯗꯣꯛ ꯆꯠꯈ꯭ꯔꯤꯅꯦꯕ, ꯂꯥꯏ ꯊꯤꯕ꯫ ꯕꯨꯙꯗꯦꯕ ꯍꯥꯏꯁꯦ ꯀꯣ꯫ ꯑꯗꯒꯤ ꯃꯥ ꯂꯥꯏꯁꯤ ꯐꯪꯉꯦꯅ ꯍꯥꯏ꯫ ꯑꯗꯨ ꯃꯥꯅ ꯐꯪꯉꯤꯁꯤ ꯀꯔꯝꯍꯥꯏꯅ ꯐꯪꯕꯅꯣꯗꯤ ꯑꯩꯈꯣꯏ ꯈꯪꯗꯦ꯫ ꯑꯗꯨ ꯐꯪꯕꯗꯤ ꯁꯨꯃꯥꯏꯅ ꯐꯪꯕꯅꯦ ꯍꯥꯏ꯫ ꯃꯥꯁꯤꯅ ꯂꯥꯏ ꯊꯤꯕ ꯆꯠꯄꯁꯤꯗ ꯆꯥꯗꯗꯅ ꯁꯤꯗꯣꯔꯕ꯫ ꯂꯥꯏ ꯊꯤꯕ ꯆꯠꯂꯗꯤ ꯆꯥꯗ꯭ꯔꯦꯗꯅ, ꯀꯗꯥꯏ ꯆꯥꯔꯨꯅꯤ? ꯍꯥ, ꯌꯨꯝꯗꯒꯗꯤ ꯏꯃꯥꯅ ꯅꯠꯇ꯭ꯔꯒ ꯅꯨꯄꯤꯅ ꯆꯥꯛ ꯊꯣꯡꯉ ꯆꯥꯔꯤꯕ꯫ ꯑꯗꯣ ꯃꯥꯗꯤ ꯆꯥꯐꯝ ꯊꯛꯐꯝ ꯈꯪꯗꯅ ꯄꯪꯆꯠ ꯆꯠꯈꯠꯂꯛꯑꯕꯅꯤꯅ, ꯑꯐꯪꯕ ꯎꯍꯩ ꯋꯥꯍꯩ ꯀꯔꯥꯏ ꯀꯔꯥꯏꯗꯩꯅꯣ ꯈꯔ ꯆꯥꯕꯨꯗꯤ ꯌꯥꯔꯦ꯫ ꯌꯥꯔꯛꯇꯗꯅ ꯍꯧꯖꯤꯛꯀꯤ ꯚꯥꯔꯠꯀꯤ ꯕꯤꯍꯥꯔꯒꯤ ꯃꯅꯨꯡꯗ ꯂꯩꯕ ꯒꯌꯥ ꯍꯥꯏꯕ ꯃꯐꯝ ꯑꯃ ꯂꯩ꯫ ꯒꯌꯥꯁꯤꯗ ꯈꯣꯡꯅꯥꯡ ꯑꯆꯧꯕ ꯑꯃ ꯍꯧꯋꯤ ꯒꯌꯥꯁꯤꯗ ꯀꯣ꯫ ꯑꯩꯗꯤ ꯆꯠꯂꯨꯔꯦ ꯍꯥꯏꯕ꯫ ꯑꯗꯨꯒ ꯕꯨꯙꯅ ꯃꯈꯣꯡꯗ ꯐꯝꯕ ꯈꯣꯡꯅꯥꯡꯗꯨꯔꯥ ꯑꯗꯨ ꯅꯠꯇꯕ꯭ꯔꯥ ꯍꯥꯏꯗꯤ ꯈꯪꯗ꯭ꯔꯦ꯫ ꯈꯣꯡꯅꯥꯡꯗꯤ ꯍꯧꯗꯤ ꯍꯧꯋꯦꯕ꯫ ꯑꯗꯣ ꯈꯣꯡꯅꯥꯡꯗꯨꯒꯤ ꯃꯈꯣꯡꯗ ꯃꯥꯁꯦ ꯇꯥꯔ ꯂꯩꯖꯥꯠꯅꯤ꯫ ꯕꯨꯙꯗꯦꯕꯁꯦ, ꯕꯨꯙ ꯀꯧꯗ꯭ꯔꯤꯉꯩꯗ, ꯒꯧꯇꯝ ꯀꯧꯗ꯭ꯔꯤꯉꯩꯗ, ꯃꯥꯏ ꯃꯃꯤꯡ ꯒꯧꯇꯝ ꯀꯧꯗ꯭ꯔꯤꯉꯩꯗ ꯇꯥꯔꯒ ꯂꯩꯕꯅꯦꯕ꯫ ꯇꯥꯔꯒ ꯂꯩꯕꯁꯤꯗ ꯁꯤꯕꯒꯤ ꯚꯥꯞꯇ ꯂꯩꯔꯝꯃꯦꯕ, ꯂꯦꯡꯉꯛꯇ꯭ꯔꯕ ꯍꯥꯏꯇꯥꯔꯦ ꯃꯥꯁꯦ꯫ ꯆꯥꯗ꯭ꯔꯕꯅꯤꯅ, ꯆꯥꯕ ꯆꯥꯗ꯭ꯔꯗꯤ ꯅꯪꯁꯨ ꯅꯨꯡꯉꯥꯏꯔꯦ꯫ ꯅꯣꯏ ꯄꯥꯈꯪ ꯐꯅꯌꯥꯝ ꯀꯜꯂꯒꯦꯅ ꯈꯜꯂꯨꯁꯦ, ꯅꯨꯃꯤꯠ 4ꯅꯤ ꯍꯦꯛ ꯆꯥꯗꯕꯗ ꯅꯣꯏꯗꯤ ꯂꯣꯏꯒꯗꯕꯅꯦ ꯍꯧꯖꯤꯛ ꯀꯣ꯫ ꯅꯨꯃꯤꯠ 4ꯅꯤ ꯍꯦꯛ ꯆꯥꯗꯕꯗ꯫ ꯅꯨꯄꯤꯅ ꯈꯔ ꯇꯥꯡꯉꯦ, ꯅꯨꯄꯥꯗꯤ 4ꯅꯤ ꯈꯛꯇꯦ ꯂꯣꯏꯒꯗꯕꯅꯤ꯫ ꯕꯨꯙꯗꯦꯕꯁꯦ ꯂꯣꯏꯕꯒꯤ ꯚꯥꯞꯇ ꯂꯩꯕꯖꯥꯠꯅꯤ꯫ ꯑꯗꯩꯗ ꯅꯨꯄꯤ ꯃꯆꯥ ꯑꯃ ꯁꯪꯒꯣꯝ ꯌꯣꯟꯕ ꯂꯥꯛꯑꯦ꯫ ꯁꯪꯒꯣꯝ ꯈꯦꯔꯁꯨ ꯍꯥꯏ, ꯁꯪꯒꯣꯝꯁꯨ ꯍꯥꯏ꯫ ꯃꯗꯨ ꯁꯨꯖꯥꯇꯥ ꯀꯧꯕ ꯅꯨꯄꯤ ꯑꯃ ꯂꯥꯛꯑꯒ, "ꯀꯩꯅꯣ ꯑꯁꯤꯗ ꯇꯥꯔꯤꯁꯤ ꯁꯤꯗꯣꯔꯖꯥꯠꯂ, ꯁꯤꯔꯕꯖꯥꯠꯂ?" ꯆꯪꯁꯤꯜꯂꯛꯑꯒ, ꯁꯣꯔ ꯍꯣꯜꯂꯝꯕꯗꯨ ꯎꯕꯗ, ꯀꯣ, ꯃꯅꯨꯡ ꯈꯔ ꯈꯔ ꯄꯥꯡꯕꯗꯨ ꯎꯕꯗ, "ꯑꯩ, ꯅꯪ ꯁꯤ ꯆꯥꯎꯒꯦꯁꯦ" ꯍꯥꯏꯅ ꯁꯪꯒꯣꯝꯁꯤ ꯃꯃꯤꯡꯅ ꯏꯟꯕꯤꯕꯅꯦ, ꯁꯪꯒꯣꯝ ꯈꯦꯔꯁꯦ꯫ ꯑꯗꯩ ꯀꯟꯈꯠꯂꯛꯄ꯫ ꯑꯗꯩ ꯀꯟꯈꯠꯂꯛꯄꯗꯩꯗꯤ ꯃꯥꯁꯤ ꯃꯉꯥꯜ ꯍꯥꯏꯗꯨ ꯐꯪꯉꯦ꯫ ꯑꯣ, ꯂꯥꯏꯒꯤ ꯆꯤꯟꯖꯥꯛꯇ ꯌꯥꯎꯔꯝꯃꯦꯗꯅ, ꯒ꯭ꯌꯥꯟ ꯇꯥꯔꯕ? ꯃꯗꯩꯗꯤ ꯃꯥꯅ ꯉꯁꯥꯏꯒꯤ ꯆꯥꯅꯤꯡꯉꯥꯏ ꯊꯛꯅꯤꯡꯉꯥꯏ ꯂꯩꯇꯕ ꯀꯥꯡꯕꯨꯗꯨꯒꯤ ꯑꯦꯁꯣꯁꯤꯌꯦꯁꯟ ꯁꯪꯘ ꯍꯥꯏꯁꯦ, ꯁꯪꯁꯀ꯭ꯔꯤꯠꯇ ꯁꯪꯘ ꯍꯥꯏꯗꯤ ꯑꯦꯁꯣꯁꯤꯌꯦꯁꯟ, ꯏꯪꯂꯤꯁꯇ ꯑꯦꯁꯣꯁꯤꯌꯦꯁꯟ꯫ ꯑꯩꯈꯣꯏ ꯁꯤꯗ ꯃꯔꯨꯞ ꯍꯥꯏꯁꯦ ꯄ꯭ꯔꯤꯊꯤꯕꯤꯗ ꯃꯥ ꯕꯨꯙꯗꯦꯕ ꯏꯍꯥꯟ ꯍꯥꯟꯅ ꯁꯦꯝꯕ ꯀꯣ꯫ ꯕꯨꯙꯪ ꯁꯔꯅꯪ ꯁꯪꯘꯥꯃꯤ, ꯕꯨꯙꯪ ꯁꯪꯘꯪ ꯁꯔꯃꯥꯃꯤ ꯍꯥꯏꯕꯁꯤ ꯕꯨꯙꯗꯦꯕꯅꯦꯕ꯫ ꯁꯪꯘꯁꯤ ꯁꯦꯝꯕꯁꯤ ꯃꯥꯅ ꯏꯍꯥꯟ ꯍꯥꯜꯂꯦ꯫ ꯁꯪꯘ ꯍꯥꯏꯁꯦ ꯑꯦꯁꯣꯁꯤꯌꯦꯁꯟ ꯁꯦꯝꯕꯁꯤ ꯕꯨꯙꯗꯦꯕ꯫ ꯍꯧꯖꯤꯛ ꯑꯩꯈꯣꯏꯅ ꯑꯦꯁꯣꯁꯤꯌꯦꯁꯟꯒ ꯁꯦꯝꯅꯔꯤꯁꯦ ꯕꯨꯙꯗꯦꯕꯅ ꯍꯧꯗꯣꯛꯑꯝꯕꯅꯦ꯫ ꯃꯗꯨ ꯈꯜꯂꯨꯔꯗꯤ ꯕꯨꯙꯗꯦꯕꯁꯤ ꯑꯩꯈꯣꯏꯅ ꯌꯥꯝ ꯅꯨꯡꯁꯤꯒꯗꯕꯅꯦ ꯀꯣ꯫ ꯁꯨꯃꯥꯏꯅ ꯉꯁꯥꯏꯒꯤ ꯑꯩꯅ ꯑꯃꯁꯤ ꯂꯧꯈꯠꯂꯨꯕꯒꯤ ꯋꯥꯅꯤ꯫ ꯀꯥꯔꯜ ꯃꯥꯔꯛꯁꯁꯤꯁꯨ ꯃꯗꯩꯗꯤ ꯃꯥꯗꯤ ꯈꯪꯕ ꯍꯧꯔꯦ꯫ ꯀꯩꯒꯤꯅꯣ? ꯃꯁꯤꯗꯤ ꯂꯥꯏꯅ ꯅꯠꯇꯦ꯫ ꯂꯩꯇꯕ ꯂꯥꯏꯔꯕꯒꯤ ꯑꯋꯥꯕꯁꯤꯗꯤ ꯁꯤꯗꯤ ꯂꯥꯏꯅ ꯅꯠꯇꯦꯕꯣ ꯍꯥꯏꯗꯤ ꯃꯥꯅ, ꯃꯥ ꯏꯍꯥꯟ ꯍꯥꯟꯅ ꯈꯪꯕꯁꯦ ꯍꯧꯔꯦ꯫ ꯑꯗꯨ ꯃꯇꯝꯗꯨꯗꯤ ꯂꯣꯏꯅꯃꯛꯁꯤ ꯍꯧꯖꯤꯛ ꯐꯥꯎꯕꯗ ꯉꯁꯤꯗꯒꯤ ꯆꯍꯤ 200ꯒꯤ ꯃꯃꯥꯡꯒꯤ ꯋꯥ ꯄꯨꯊꯣꯛꯈꯣꯅꯦ꯫ ꯆꯍꯤ ꯉꯁꯤ ꯍꯧꯖꯤꯛꯁꯤꯗ ꯂꯥꯏꯔꯤꯛ ꯍꯩꯔꯕ BA, MA, ꯑꯔꯩꯕ ꯃꯋꯥ, ꯃꯥꯏ ꯅꯤꯄꯥꯗꯨ ꯑꯣꯐꯤꯁꯥꯔ ꯑꯣꯏꯔꯤꯕ, ꯏꯟꯖꯤꯅꯤꯌꯥꯔ ꯑꯣꯏꯕ, ꯃꯆꯥ ꯗꯥꯛꯇꯔ ꯑꯣꯏꯕ ꯏꯃꯨꯡꯗꯣ, ꯃꯗꯨ ꯅꯪꯒꯤ ꯂꯋꯥꯏ ꯊꯋꯥꯏ ꯄꯤꯊꯣꯛꯄ ꯅꯪ ꯀꯩꯁꯥꯝꯊꯣꯡꯁꯤꯗ꯫ ꯒ꯭ꯌꯥꯟ ꯇꯥꯔꯕ? ꯀꯩꯁꯥꯝꯊꯣꯡꯁꯤꯗ ꯑꯩ ꯉꯥꯏ ꯂꯩ, ꯑꯩꯒꯤ ꯃꯧ ꯅꯨꯄꯤꯒꯤ ꯃꯄꯥ꯫ ꯃꯗꯨꯗ ꯃꯥꯒꯤ ꯃꯃꯥ ꯃꯗꯣꯝꯆꯥꯗꯣ, ꯃꯗꯨ BP stroke ꯇꯧꯔꯒ, ꯑꯌꯨꯛꯇ BP stroke ꯇꯧꯗꯅ ꯃꯔꯣꯟ ꯊꯣꯛꯇꯗꯅ ꯂꯩꯕꯁꯤꯗ, ꯃꯥꯏꯕꯁꯦ ꯑꯔꯥꯞ ꯑꯔꯥꯞꯄꯗꯒꯤ ꯃꯥꯏꯕ ꯅꯨꯡꯗꯥꯡ ꯐꯥꯎ ꯀꯧ ꯂꯩꯕꯗ ꯑꯗꯨꯝ ꯂꯣꯏꯁꯤꯜꯂꯤꯕꯅꯤꯅ, ꯗꯥꯛꯇꯔꯗ ꯈꯨꯗꯛꯇ ꯄꯨꯔꯒ ꯐꯒꯗꯕꯗꯣ꯫ ꯍꯧꯖꯤꯛ ꯐꯥꯎꯕꯗ ꯁꯤꯒꯤ ꯋꯥꯐꯝꯁꯦ ꯂꯥꯏꯒꯤ ꯋꯥꯐꯝ, ꯂꯥꯏ ꯈꯨꯔꯨꯝꯃꯒ ꯂꯥꯏꯅ ꯇꯧꯔꯤꯅꯦ ꯁꯤ ꯂꯩꯔꯤ꯫ ꯑꯗꯨꯕꯨ ꯀꯥꯔꯜ ꯃꯥꯔꯛꯁꯇꯤ ꯂꯥꯏ ꯅꯠꯇꯦ ꯁꯤ ꯃꯥ ꯏꯍꯥꯟ ꯍꯥꯟꯅ ꯍꯧꯔꯦ꯫ ꯁꯤꯗꯒꯤꯅꯦꯕ ꯃꯥꯔꯛꯁꯅ ꯐꯥꯎꯔꯛꯏꯁꯦ꯫ ꯂꯥꯏꯅ ꯅꯠꯇꯦ ꯍꯥꯏꯕꯁꯦ, ꯃꯁꯤꯕꯨ ꯏꯪꯒ꯭ꯔꯥꯖꯤ ꯃꯔꯣꯟꯗ ꯃꯦꯇꯔꯤꯌꯦꯂꯤꯖꯝ ꯀꯧꯋꯦ꯫ ꯃꯦꯇꯔꯤꯌꯦꯂꯤꯖꯝ꯫ ꯑꯗꯨꯅ ꯃꯥꯔꯛꯁꯀꯤ ꯐꯤꯂꯣꯁꯣꯐꯤꯁꯦ ꯃꯦꯇꯔꯤꯌꯦꯂꯤꯖꯝꯅꯦ꯫ ꯂꯥꯏ ꯂꯩꯇꯦ ꯍꯥꯏꯕ ꯅꯠꯇꯦꯀꯣ, ꯂꯥꯏꯅ ꯅꯠꯇꯦ ꯍꯥꯏꯕ꯫ ꯂꯥꯏꯗꯤ ꯂꯩꯌꯦ ꯇꯣꯉꯥꯟꯅ ꯑꯃ ꯀꯣ, ꯑꯗꯣ ꯂꯥꯏꯅ ꯅꯠꯇꯦ ꯍꯥꯏꯕꯁꯤꯅꯦ꯫ ꯑꯗꯣ ꯍꯧꯖꯤꯛꯁꯨ ꯃꯌꯥꯝ ꯄꯨꯝꯅꯃꯛꯁꯨ ꯍꯧꯖꯤꯛ ꯐꯥꯎꯕꯗ ꯃꯦꯇꯔꯤꯌꯦꯂꯤꯖꯝ ꯍꯥꯏꯁꯦ ꯈꯪ ꯌꯥꯗꯦ꯫ ꯃꯥꯔꯛꯁꯅ ꯍꯧꯗꯣꯛꯑꯝꯕꯁꯦ ꯆꯍꯤ 200 ꯃꯃꯥꯡꯒꯤ ꯃꯦꯇꯔꯤꯌꯦꯂꯤꯁ ꯐꯤꯂꯣꯁꯣꯐꯤ ꯑꯁꯦ ꯍꯧꯖꯤꯛ ꯐꯥꯎꯕ ꯈꯪꯕꯤꯌꯨ ꯌꯥꯗꯦ꯫ ꯀꯔꯤꯒꯤꯅꯣ? ꯂꯥꯏꯅꯅꯤ ꯍꯥꯏꯁꯤꯗ ꯑꯗꯨꯝ ꯂꯩꯔꯤꯌꯦ꯫ ꯑꯗꯣ ꯃꯥꯔꯛꯁꯅ ꯂꯥꯏꯅ ꯅꯠꯇꯦ ꯍꯥꯏꯔꯤꯁꯤ ꯃꯥꯔꯛꯁꯅ ꯍꯧꯗꯣꯛꯄ꯭ꯔꯥ ꯍꯥꯏꯔꯒꯗꯤ ꯅꯠꯇꯦ꯫ ꯃꯥꯔꯛꯁꯀꯤ ꯃꯃꯥꯡꯗ ꯉꯁꯥꯏ ꯑꯗꯨꯝ ꯍꯥꯏꯈ꯭ꯔꯦ꯫ ꯈ꯭ꯔꯤꯁꯇ ꯃꯃꯥꯡꯗꯒꯤꯅꯦ ꯃꯥꯔꯛꯁꯅ ꯃꯥꯒꯤ ꯗꯣꯛꯇꯔꯦꯠ ꯊꯦꯁꯤꯁ ꯐꯪꯉꯤ, ꯗꯣꯛꯇꯔꯦꯠ ꯐꯪꯉꯤꯁꯦ, ꯃꯥꯒꯤ ꯊꯦꯁꯤꯁꯁꯦ ꯍꯤꯔꯥꯀ꯭ꯂꯤꯇꯁ ꯑꯦꯟ ꯏꯄꯤꯀꯨꯔꯁ ꯀꯧꯕ ꯈ꯭ꯔꯤꯁꯇ ꯃꯃꯥꯡꯒꯤ ꯂꯥꯏꯅ ꯅꯠꯇꯦ ꯍꯥꯏꯕ ꯅꯨꯄꯥ ꯑꯅꯤꯈꯛꯀꯤ ꯃꯔꯝꯗ ꯗꯣꯛꯇꯔꯦꯠ ꯃꯥꯒꯤ ꯊꯦꯁꯤꯁ ꯏꯕꯅꯦꯕ, ꯗꯤꯖꯔꯇꯦꯁꯟ ꯏꯕꯅꯦꯕ꯫ ꯈ꯭ꯔꯤꯁꯇ ꯃꯃꯥꯡꯗ ꯕꯨꯙꯗꯦꯕꯒꯨꯝꯕ ꯂꯥꯏ ꯊꯤꯕ, ꯆꯞ ꯆꯥꯅ ꯏꯄꯤꯀꯨꯔꯁ ꯑꯦꯟ ꯗꯤꯃꯣꯀ꯭ꯔꯤꯇꯁ ꯍꯥꯏꯕ ꯇ꯭ꯔꯥꯏꯕ ꯑꯅꯤꯈꯛꯀꯤ, ꯐꯤꯂꯣꯁꯣꯐꯔ ꯑꯅꯤꯈꯛꯀꯤ, ꯂꯥꯏ ꯅꯠꯇꯦ ꯍꯥꯏꯕ ꯑꯅꯤꯈꯛꯀꯤ ꯃꯔꯝꯗ ꯃꯥꯅ ꯃꯁꯤꯒꯤ ꯃꯥꯒꯤ ꯊꯦꯁꯤꯁ ꯏꯔꯒ ꯃꯥꯒꯤ PhDꯁꯤ ꯐꯪꯕꯅꯦꯕ꯫ ꯉꯁꯥꯏ ꯆꯍꯤ 21 ꯑꯃ ꯁꯨꯕ ꯃꯇꯝꯁꯤꯗ ꯃꯥꯔꯛꯁꯁꯦ꯫ ꯑꯗꯨꯅ ꯃꯃꯥꯡꯗꯒꯤ ꯍꯧꯗꯣꯛꯑꯝꯕꯅꯦ꯫ ꯑꯗꯣ ꯃꯥꯔꯛꯁꯅ ꯐꯖꯍꯟꯕ, ꯃꯄꯨꯡ ꯐꯥꯕ, ꯉꯁꯥꯏꯒꯤ ꯎꯗ ꯍꯥꯏꯔꯒꯅ ꯑꯔꯥꯝꯗꯥꯟ ꯂꯥꯟꯊꯣꯏꯔꯒ ꯊꯥꯎꯒ ꯇꯩꯔꯦꯔꯒ ꯐꯖꯅ ꯍꯦꯛꯇ ꯊꯝꯕꯅꯦ ꯃꯌꯥꯝ ꯖꯟꯇ꯭ꯔꯁꯦ꯫ ꯑꯗꯨꯗꯅꯦ ꯃꯥꯔꯛꯁ ꯍꯥꯏꯔꯤꯁꯦ꯫ ꯑꯗꯨꯅ ꯃꯦꯇꯔꯤꯌꯦꯂꯤꯖꯝꯁꯤ ꯀꯗꯥꯏꯗ ꯇꯧꯏ ꯍꯥꯏꯔꯒꯗꯤ, ꯑꯩ ꯅꯣꯏꯗ, ꯑꯩ ꯉꯁꯤ ꯑꯩꯅ ꯉꯥꯡꯒꯗꯕ ꯇꯧꯔꯤꯁꯦ, ꯅꯣꯏ ꯍꯣꯔꯦꯟ ꯇꯥꯍꯧꯔꯒꯗꯤ ꯈꯔ ꯇꯧꯅꯕ ꯍꯥꯏꯅ ꯑꯩꯅ ꯏꯔꯒ ꯇꯥꯏꯞ ꯇꯧꯊꯣꯛꯑꯒ ꯄꯨꯔꯛꯑꯕꯅꯤ ꯁꯦ꯫ ꯑꯗꯨ ꯍꯧꯖꯤꯛ ꯅꯣꯏꯗ ꯌꯦꯟꯊꯣꯛꯑꯗꯤ ꯁꯤ ꯄꯥꯏꯗꯅ ꯂꯩꯔꯒꯗꯤ ꯅꯨꯡꯉꯥꯏꯔꯣꯏ, ꯍꯣꯔꯦꯟ ꯀꯣꯟꯅ ꯄꯨꯕ ꯇꯧꯔꯒꯦ ꯀꯣ꯫ ꯁꯤꯗ ꯏꯔꯕꯅꯦ, ꯁꯤꯗ ꯈꯔ ꯈꯔꯗꯤ ꯏꯔꯕꯅꯦ꯫ ꯌꯥꯝ ꯅꯨꯡꯉꯥꯏꯅꯤ, ꯃꯔꯝꯗꯤ ꯅꯣꯏꯅ ꯊꯤꯕ ꯈꯪꯉꯣꯏꯗꯧꯕ ꯄꯣꯠ ꯉꯥꯛꯇꯅꯦ꯫ ꯑꯗꯨꯅ ꯃꯦꯇꯔꯤꯌꯦꯂꯤꯖꯝ ꯍꯥꯏꯁꯦ ꯏꯪꯂꯤꯁꯇꯗꯤ materialism means understanding ꯀꯣ, nature, the world and society as they are without any supernatural additions. ꯁꯨꯄꯔꯅꯦꯆꯔꯦꯜ ꯍꯥꯏꯗꯤ ꯅꯦꯆꯔ, ꯄ꯭ꯔꯀ꯭ꯔꯤꯇꯤꯒꯤ ꯃꯊꯛꯁꯤꯗ ꯄ꯭ꯔꯀ꯭ꯔꯤꯇꯤꯁꯤꯕꯨ ꯁꯦꯝꯕ ꯀꯅꯥꯅꯣ ꯑꯃ ꯂꯩ, ꯀ꯭ꯔꯤꯌꯦꯇꯔ ꯑꯃ ꯂꯩ ꯍꯥꯏꯗꯣ, ꯃꯗꯨꯒꯨꯝꯕ ꯑꯝꯇ ꯌꯥꯎꯗꯅ, without any supernatural additions, ꯅꯪꯅ ꯄꯣꯠ ꯄꯨꯝꯅꯃꯛꯁꯦ ꯃꯁꯛ ꯈꯪꯅꯕ ꯍꯣꯠꯅꯔꯛꯄꯁꯦ, ꯃꯗꯨꯕꯨ ꯃꯦꯇꯔꯤꯌꯦꯂꯤꯖꯝ ꯀꯧꯋꯦ ꯍꯥꯏ꯫ ꯁꯤꯅꯤꯁꯦ ꯃꯥ ꯍꯥꯏꯁꯦ꯫ ꯁꯦ ꯏꯁꯤꯡꯁꯦ ꯒꯪꯒꯥꯖꯣꯜꯅꯤ, ꯂꯥꯏꯅꯤ ꯍꯥꯏꯅ ꯍꯥꯏꯕꯁꯤꯗ ꯑꯃꯨꯛ ꯁꯥꯏꯟꯁꯅꯗꯤ, ꯀꯦꯃꯤꯁꯇ꯭ꯔꯤꯅꯗꯤ H2Oꯅꯤ ꯍꯥꯏꯅ ꯅꯣꯏ ꯁꯥꯏꯟꯁ ꯇꯝꯕ ꯀꯥꯡꯕꯨꯅ ꯍꯥꯏꯒꯗ꯭ꯔꯥ? ꯑꯗꯨꯗꯤ ꯁꯤ, ꯑꯗꯩ ꯅꯪ ꯅꯥꯔ ꯌꯦꯛꯑꯒ ꯅꯪ ꯗꯥꯛꯇꯔꯗ ꯆꯠꯂꯦ, ꯗꯥꯛꯇꯔꯅ ꯂꯥꯏꯅꯤ ꯍꯥꯏꯕ꯭ꯔꯥ? ꯍꯥꯏꯗ꯭ꯔꯕꯅꯤꯀꯣ꯫ ꯍꯧꯖꯤꯛ ꯗꯥꯛꯇꯔ ꯑꯝꯇꯅ ꯂꯥꯏꯅꯤ ꯍꯥꯏꯔꯝꯃꯣꯏꯅꯦꯀꯣ꯫ ꯊꯥꯏꯅꯗꯤ ꯃꯥꯏꯕꯁꯤ ꯍꯦꯛ ꯇꯧꯔꯨꯕꯗ ꯃꯤꯍꯨꯟꯁꯤ ꯇꯥꯞ ꯂꯥꯎ ꯄꯥꯏꯔꯒ, "ꯑꯣꯛꯅꯔꯦ" ꯍꯦꯛꯇ ꯍꯥꯏ꯫ ꯑꯣꯛꯅꯔꯦ꯫ ꯑꯗꯨ ꯑꯣꯛꯅꯔꯨꯕꯗꯅꯤ ꯍꯦꯛꯇ ꯍꯥꯏꯕ ꯀꯣ꯫ ꯍꯧꯖꯤꯛ ꯗꯥꯛꯇꯔꯅ ꯍꯥꯏꯔꯛꯀꯦꯗꯅ, ꯗꯥꯛꯇꯔꯅ ꯅꯣꯏꯗ ꯄꯤꯔꯤꯕ ꯑꯦꯗꯚꯥꯏꯁꯇꯣ ꯃꯗꯨꯕꯨꯅꯦꯕ ꯃꯦꯇꯔꯤꯌꯦꯂꯤꯖꯝ ꯍꯥꯏꯁꯦ꯫ ꯏꯟ ꯗ ꯁꯦꯝ ꯋꯦ, ꯅꯪꯒꯤ ꯉꯁꯥꯏꯒꯤ ꯂꯥꯏꯔꯕꯁꯤ ꯀꯅꯥꯅꯅꯣ? ꯅꯪꯒꯤ BA, MA, doctor ꯇꯝꯃꯨꯔꯒ ꯅꯪꯅ ꯊꯕꯛ ꯐꯪꯗꯕꯁꯦ ꯀꯅꯥꯅꯅꯣ ꯍꯥꯏꯕꯁꯦ, ꯃꯁꯤ ꯂꯥꯏꯅ ꯅꯠꯇꯦ ꯍꯥꯏꯕꯁꯤꯅꯦꯕ ꯃꯥꯔꯛꯁꯅ ꯄꯨꯊꯣꯛꯏꯁꯦ꯫ ꯃꯗꯨꯒꯤ ꯊꯤꯑꯣꯔꯤ ꯑꯗꯨꯕꯨꯅꯦꯕ, ꯃꯗꯨꯒꯤ ꯋꯥꯈꯜ ꯄꯔꯤꯡꯗꯨꯕꯨꯅꯦꯕ ꯑꯩꯈꯣꯏꯅ ꯃꯦꯇꯔꯤꯌꯦꯂꯤꯖꯝ ꯍꯥꯏꯁꯦ꯫ ꯃꯁꯤꯗꯤ ꯑꯗꯨ ꯀꯅꯥꯒꯨꯝꯕꯅ ꯌꯨꯅꯤꯚꯔꯁꯤꯇꯤꯒꯤ ꯑꯣꯖꯥ ꯑꯍꯩꯕ ꯐꯥꯎꯕꯅ ꯍꯥꯏꯕ ꯌꯥꯎꯋꯦꯕ, ꯃꯦꯇꯔꯤꯌꯦꯂꯤꯖꯝ ꯍꯥꯏꯗꯤ ꯁꯅꯥ ꯂꯨꯄꯥ ꯂꯟ ꯊꯨꯝ ꯌꯥꯝ ꯄꯥꯝꯕ, ꯑꯗꯨ ꯃꯦꯇꯔꯤꯌꯦꯜ ꯌꯥꯝ ꯄꯥꯝꯕ, ꯄꯣꯠ ꯆꯩ ꯌꯥꯝ ꯄꯥꯝꯕꯗꯨ ꯁꯤ ꯃꯑꯣꯡꯗ ꯃꯦꯇꯔꯤꯌꯦꯂꯤꯖꯝ ꯀꯧꯋꯦꯕ꯫ ꯅꯠꯇꯦ, ꯃꯦꯇꯔꯤꯌꯦꯂꯤꯖꯝ ꯍꯥꯏꯗꯤ ꯅꯪꯅ ꯊꯕꯛ ꯑꯃ ꯉꯁꯥꯏ ꯑꯌꯨꯛꯇꯒꯤꯅ ꯍꯧꯖꯤꯛ ꯐꯥꯎꯕ ꯅꯨꯡꯇꯤꯒꯤ ꯇꯧꯔꯤꯕꯗꯨꯗ ꯅꯪꯅ ꯔꯤꯖꯟ ꯂꯩꯗꯣ, ꯏꯪꯂꯤꯁꯇ ꯔꯤꯖꯟ ꯂꯩꯗꯣ, ꯃꯔꯝ ꯆꯥꯕ ꯆꯥꯗꯕ, ꯁꯤꯕꯨ ꯍꯧꯅꯕ꯭ꯔꯥ ꯍꯧꯅꯗꯕ꯭ꯔꯥ, ꯁꯤ ꯇꯧꯕ ꯌꯥꯕ꯭ꯔꯥ ꯌꯥꯗꯕ꯭ꯔꯥ ꯍꯥꯏꯅ ꯅꯪꯅ ꯈꯜꯂꯤꯕꯗꯨ, ꯃꯗꯨ ꯃꯦꯇꯔꯤꯌꯦꯂꯤꯁꯇꯤꯛ ꯑꯣꯏꯕ ꯀꯧꯋꯦ꯫ ꯁꯤꯗꯤ ꯆꯨꯝꯗꯦꯕꯣ, ꯁꯤꯗꯤ ꯆꯨꯝꯃꯤꯕꯣ ꯍꯥꯏꯅ ꯈꯟꯕꯁꯦ, ꯃꯁꯤ ꯃꯦꯇꯔꯤꯌꯦꯂꯤꯖꯝ ꯀꯧꯋꯦ꯫ ꯅꯪꯒꯤ ꯑꯉꯥꯡ ꯁꯨꯃꯥꯏꯅ ꯂꯥꯏꯔꯤꯛ ꯇꯝꯍꯜꯂꯒ ꯐꯅꯤꯅ ꯈꯜꯂꯤꯕ, ꯁꯨꯃꯥꯏꯅ ꯊꯕꯛ ꯁꯨꯔꯒ ꯀꯥꯟꯅꯅꯦꯅ ꯈꯜꯂꯤꯕ, ꯁꯨꯃꯥꯏꯅ ꯆꯠꯂꯒ ꯅꯣꯡꯃꯒꯤ ꯑꯩ ꯄꯩꯁꯥ ꯈꯔ ꯊꯣꯛꯇ꯭ꯔꯒꯗꯤ ꯌꯨꯝꯁꯤ ꯀꯔꯝꯍꯥꯏꯅ ꯄꯨꯅꯤ, ꯏꯃꯥ ꯏꯄꯥ ꯀꯔꯝꯍꯥꯏꯅ ꯊꯥꯛꯀꯅꯤ, ꯏꯆꯥ ꯀꯔꯝꯍꯥꯏꯅ ꯌꯣꯛꯀꯅꯤꯅ ꯈꯜꯂꯤꯕ ꯋꯥꯈꯜ ꯂꯣꯏꯅꯃꯛꯇꯣ, ꯃꯗꯨ ꯃꯦꯇꯔꯤꯌꯦꯂꯤꯁꯇꯤꯛ ꯑꯣꯏꯕ ꯀꯧꯋꯦ꯫ ꯑꯗꯣ ꯃꯦꯇꯔꯤꯌꯦꯂꯤꯖꯝꯁꯤꯗ, ꯁꯤ ꯅꯠꯇꯕꯗ ꯍꯥꯟꯅ ꯂꯩꯔꯝꯃꯤꯕ ꯐꯤꯂꯣꯁꯣꯐꯤꯗꯨꯗꯤ ꯀꯔꯤ ꯀꯧꯏ ꯍꯥꯏꯔꯒꯗꯤ ꯑꯥꯏꯗꯤꯌꯦꯂꯤꯖꯝ ꯀꯧꯋꯦ꯫ ꯑꯥꯏꯗꯤꯌꯦꯂꯤꯖꯝ ꯏꯪꯒ꯭ꯔꯥꯖꯤꯗ꯫ ꯑꯗꯣ ꯑꯥꯏꯗꯤꯌꯦꯂꯤꯖꯝ ꯍꯥꯏꯗꯤ ꯀꯔꯤꯅꯣ? ꯋꯥꯈꯜ ꯈꯛꯇꯪ ꯑꯣꯏꯕ, idea plus ism, idea plus ism, ꯋꯥꯈꯜ ꯈꯛꯇꯒꯤ ꯑꯣꯏꯕ꯫ ꯏꯪꯒ꯭ꯔꯥꯖꯤꯗ ꯃꯥꯗꯤ ꯏꯃꯥꯖꯤꯅꯦꯇꯤꯚ ꯑꯣꯏꯕ, ꯁ꯭ꯄꯦꯀꯨꯂꯦꯇꯤꯚ ꯑꯣꯏꯕ, ꯀꯟꯇꯦꯝꯄ꯭ꯂꯦꯇꯤꯚ ꯑꯣꯏꯕ꯫ ꯃꯗꯨꯒꯤ ꯋꯥꯈꯜꯗꯣ ꯅꯪꯅ ꯊꯕꯛ ꯑꯣꯏꯅ ꯇꯧꯕ ꯌꯥꯗꯕ꯫ ꯑꯗꯨꯒ ꯃꯦꯇꯔꯤꯌꯦꯂꯤꯖꯝ ꯍꯥꯏꯁꯤꯅ ꯅꯪꯅ ꯀꯩꯅꯣꯝ ꯄꯨꯊꯣꯛꯄ, ꯃꯗꯣ ꯊꯤꯑꯣꯔꯤ ꯑꯣꯏꯒꯗꯕ, ꯏꯪꯒ꯭ꯔꯥꯖꯤ ꯂꯣꯟꯗ ꯊꯤꯑꯣꯔꯤ ꯑꯣꯏꯒꯗꯧꯕ, ꯃꯗꯣ ꯄ꯭ꯔꯥꯛꯇꯤꯀꯦꯜ ꯇꯧꯕ ꯌꯥꯒꯗꯕ, ꯇꯦꯕꯜ ꯃꯊꯛꯇ ꯊꯝꯃꯒ ꯄ꯭ꯔꯥꯛꯇꯤꯀꯦꯜ ꯇꯧꯕ ꯌꯥꯒꯗꯕ꯫ ꯑꯗꯨꯒ ꯑꯥꯏꯗꯤꯌꯦꯂꯤꯖꯝꯁꯤꯗꯤ ꯑꯝꯇ ꯌꯥꯔꯣꯏꯕ꯫ ꯌꯥꯝ ꯐꯖꯕ, ꯍꯥꯏꯗꯤ ꯅꯨꯡꯒꯤ ꯑꯣꯏꯕ ꯍꯦꯛꯇ ꯍꯧꯔꯛꯑꯗꯕꯅꯤ꯫ ꯀꯣ, ꯀꯅꯥꯅꯣꯝꯅ ꯍꯥꯏꯔꯛꯀꯅꯤ, "ꯑꯁ, ꯌꯥꯝ ꯂꯨꯕ ꯄꯣꯠꯅꯤꯗ, ꯅꯨꯡꯒꯤ ꯑꯣꯏꯕ" ꯍꯥꯏ꯫ ꯅꯨꯡꯌꯨꯏ ꯀꯗꯥꯏ ꯂꯩ? ꯀꯗꯥꯏꯗꯅꯣ ꯅꯨꯡꯌꯨꯏ? ꯅꯨꯡꯌꯨꯏ ꯍꯥꯏꯁꯤ ꯊꯤꯕꯗ ꯀꯗꯥꯏꯗꯅꯣ ꯐꯪꯗꯣꯏꯅꯣ? ꯍꯥ? ꯃꯇꯥꯡꯁꯤꯗ ꯌꯥꯝ ꯅꯨꯡꯁꯤꯕ ꯋꯥꯔꯤ ꯑꯃ ꯑꯩ ꯂꯤꯅꯤꯡꯉꯤ꯫ ꯍꯣꯏ, ꯀꯩꯅꯣ, ꯀꯔꯝꯕ ꯋꯥꯔꯤꯅꯣ ꯍꯥꯏ ꯀꯥꯟꯗ, ꯉꯁꯤꯗꯒꯤ ꯆꯍꯤ 35ꯃꯨꯛ, 40 ꯑꯣꯏꯔꯝꯒꯗ꯭ꯔꯥ? ꯑꯩꯒꯤ ꯏꯁꯥꯒꯤ ꯆꯍꯤ ꯍꯦꯜꯂꯦꯗ, ꯀꯣ, ꯏꯁꯥꯒꯤ ꯆꯍꯤ 34ꯒ 35 ꯁꯨꯕ ꯑꯗꯨꯋꯥꯏꯗ ꯑꯣꯏꯔꯝꯕ ꯌꯥꯏ ꯈꯜꯂꯤ꯫ ꯑꯩꯅ ꯁ꯭ꯀꯨꯜꯗ ꯑꯣꯖꯥ ꯑꯣꯏꯔꯤꯉꯩꯗ, ꯑꯩꯅ ꯍꯧꯖꯤꯛꯀꯤ ꯑꯥꯒ꯭ꯔꯥ ꯍꯥꯏꯕ ꯇꯥꯖ ꯃꯍꯜ ꯁꯥꯔꯤꯕ ꯃꯐꯝꯁꯦ, ꯃꯁꯤꯗ ꯑꯩ ꯆꯠꯂꯦꯕ, ꯍꯤꯟꯗꯤ ꯇꯝꯕ꯫ ꯍꯤꯟꯗꯤ ꯃꯇꯝ ꯂꯦꯟꯕ, ꯍꯤꯟꯗꯤꯒꯤ ꯁ꯭ꯀꯨꯜꯒꯤ ꯇꯣꯂꯣꯞ ꯐꯪ ꯐꯪꯅ ꯆꯠꯄ ꯑꯃ꯫ ꯆꯠꯄꯁꯤꯗ ꯏꯇꯣꯝ ꯆꯠꯂꯤꯅꯦ ꯑꯩꯁꯨ ꯃꯇꯝꯗꯨꯗ꯫ ꯑꯗꯩꯗ ꯃꯇꯝꯗꯨꯗ ꯇ꯭ꯔꯦꯟꯒꯤ ꯇꯤꯀꯦꯠꯀꯁꯦ ꯃꯅꯤꯄꯨꯔꯗ ꯍꯧꯖꯤꯛ ꯀꯛꯏꯁꯦ ꯂꯩꯄꯣꯟꯇꯦ, ꯀꯗꯥꯏꯗꯒꯤꯅꯣ? ꯗꯤꯃꯥꯄꯨꯔꯗꯒꯤ ꯇ꯭ꯔꯦꯟꯗꯒꯤ ꯀꯛꯀꯗꯣꯔꯤꯅꯦ꯫ ꯃꯁꯤꯗ ꯄꯣꯠ ꯆꯩꯒ ꯂꯣꯏꯅ ꯋꯥꯅ ꯀꯛꯇꯅ ꯆꯠꯂꯦ꯫ ꯆꯠꯂꯒ ꯇꯤꯀꯦꯠꯁꯦ ꯃꯇꯦꯛ ꯃꯇꯦꯛ ꯇꯧꯗꯅ ꯅ꯭ꯌꯨ ꯖꯣꯜꯄꯥꯏꯒꯨꯔꯤꯗ ꯀꯨꯝꯊꯩꯌꯦꯕ ꯑꯩꯁꯦ꯫ ꯅ꯭ꯌꯨ ꯖꯣꯜꯄꯥꯏꯒꯨꯔꯤꯗꯒꯤ ꯑꯒ꯭ꯔꯥ ꯑꯃꯨꯛ ꯆꯠꯀꯗꯧꯕ, ꯃꯁꯤꯅ ꯑꯃꯨꯛ ꯇꯨꯟꯗ꯭ꯔꯥꯗ ꯑꯃꯨꯛ ꯀꯨꯝꯊꯒꯗꯧꯕ꯫ ꯑꯗ ꯅ꯭ꯌꯨ ꯖꯣꯜꯄꯥꯏꯒꯨꯔꯤꯗ ꯑꯩꯅ ꯇ꯭ꯔꯦꯟ ꯑꯅꯧꯕꯁꯦ ꯀꯥꯈꯠꯄ ꯃꯇꯝꯗ, ꯑꯩꯈꯣꯏ ꯑꯍꯟ ꯑꯅꯤꯈꯛ, ꯑꯩꯒꯤ ꯃꯇꯝꯗ ꯑꯉꯥꯡ ꯑꯍꯟ ꯑꯅꯤꯈꯛ ꯇ꯭ꯔꯦꯟꯗ ꯃꯣꯏꯁꯨ ꯀꯥꯈꯠꯂꯛꯑꯦ꯫ ꯀꯝꯄꯥꯔꯠꯃꯦꯟ ꯑꯩꯈꯣꯏ ꯑꯍꯨꯝꯗ ꯐꯝꯃꯨꯔꯦ꯫ ꯑꯅꯧꯕ ꯇ꯭ꯔꯦꯟ ꯑꯅꯧꯕ ꯑꯃ ꯁ꯭ꯇꯥꯔꯠ ꯇꯧꯕꯁꯤꯗ ꯑꯩꯈꯣꯏ ꯑꯍꯨꯝꯗ ꯐꯝꯃꯨꯕꯁꯤꯗ ꯅꯤꯄꯥ ꯑꯃꯗꯤ ꯆꯟꯗꯣꯟꯁꯦ ꯄꯥꯛꯅ ꯊꯤꯜꯂꯦ ꯀꯣ꯫ ꯃꯥꯗꯤ ꯈꯔ ꯅꯍꯥꯅꯤ, ꯑꯗꯣ ꯑꯃꯗꯤ ꯆꯟꯗꯣꯟ ꯊꯤꯟꯗꯦ꯫ ꯑꯩꯗꯧꯅ ꯃꯤꯗꯣ ꯃꯨꯗ꯭ꯔꯪ ꯇꯧꯔꯒ ꯄꯤꯛꯏ ꯃꯤꯁꯦ꯫ ꯑꯩꯈꯣꯏ ꯑꯍꯨꯝ ꯐꯝꯃꯦ꯫ ꯑꯗ ꯋꯥꯔꯤ ꯁꯨꯝ ꯁꯥꯟꯅꯔꯛꯄꯗ ꯑꯩꯅ ꯑꯍꯟꯗꯨꯗ ꯍꯥꯏꯌꯦꯕ, "ꯀꯗꯥꯏꯗ ꯂꯦꯛꯄꯤꯒꯗꯕꯅꯣ?" ꯑꯗ ꯑꯍꯟꯁꯤꯅ ꯈꯨꯝꯃꯛꯏꯅꯦ, "ꯑꯩ ꯍꯔꯤꯗ꯭ꯋꯥꯔ ꯔꯤꯁꯤꯀꯦꯁꯇ ꯆꯠꯀꯦ" ꯍꯥꯏꯅ ꯍꯥꯏ꯫ "ꯍꯔꯤꯗ꯭ꯋꯥꯔ ꯔꯤꯁꯤꯀꯦꯁꯇ ꯆꯠꯀꯦ" ꯍꯥꯏ꯫ ꯑꯁ, ꯑꯗꯨꯗꯤ ꯌꯥꯝꯅ ꯂꯥꯏꯕꯛ ꯐꯕꯅꯤꯅꯦ꯫ ꯍꯔꯤꯗ꯭ꯋꯥꯔ ꯔꯤꯁꯤꯀꯦꯁ ꯑꯁꯤ ꯏꯁꯣꯔꯒꯤ ꯃꯐꯝꯅꯤ, ꯏꯁꯣꯔꯒꯤ ꯂꯩꯐꯝꯅꯤ, ꯚꯒꯋꯥꯟꯒꯤ ꯂꯩꯐꯝꯅꯤ ꯍꯥꯏꯅ ꯍꯥꯏꯔꯨꯕꯅꯦꯕ ꯑꯩꯅ꯫ ꯑꯗ ꯑꯍꯟꯗꯨꯅ ꯀꯔꯤ ꯈꯨꯝꯃꯛꯑꯒꯦꯕꯨ, "ꯑꯩꯗꯤ ꯂꯥꯏ ꯈꯨꯔꯨꯝꯕ ꯊꯣꯏꯅ ꯅꯠꯇꯦꯗ" ꯁꯤꯅꯤ ꯃꯥ ꯍꯥꯏꯁꯦ꯫ ꯀꯔꯤꯒꯤ? ꯃꯐꯝꯗꯨꯗꯤ ꯌꯥꯝꯅ ꯔꯃꯅꯤꯌ ꯑꯣꯏꯕ, ꯌꯥꯝꯅ ꯄꯨꯛꯅꯤꯡꯁꯦ ꯍꯦꯛ ꯌꯧꯔꯨꯕꯗ ꯅꯨꯡꯁꯤꯕ, ꯐꯖꯕ, ꯌꯥꯝꯅ ꯁꯨꯝꯍꯠꯅꯤꯡꯉꯥꯏ ꯑꯣꯏꯕ ꯃꯐꯝ ꯑꯃꯅꯤ ꯍꯦꯛ ꯌꯦꯡꯕ ꯎꯕꯗ꯫ ꯑꯗꯣ ꯃꯐꯝꯗꯨ ꯋꯥꯈꯜꯁꯨ ꯌꯥꯝ ꯊꯣꯛꯄ, ꯋꯥꯈꯜ ꯈꯟꯕꯁꯨ ꯌꯥꯝ ꯅꯨꯡꯉꯥꯏꯕ ꯑꯗꯨꯝꯕ ꯃꯐꯝꯅꯤ꯫ ꯑꯗꯨꯗ ꯑꯩ ꯌꯦꯡꯕ ꯆꯠꯆꯅꯤꯡꯕ ꯇꯧꯕꯅꯤ ꯍꯥꯏꯅ ꯍꯥꯏꯔꯛꯑꯦꯕ ꯃꯥꯅ꯫ ꯑꯗꯣ ꯑꯩꯁꯨ ꯃꯇꯝꯗꯨꯗ ꯉꯁꯤ ꯅꯪꯒꯤ ꯁꯤꯗꯩꯗ ꯃꯥꯔꯛꯁꯤꯖꯝ ꯉꯥꯡꯉꯤꯕꯅꯦ, ꯉꯥꯡꯉꯤꯕꯅꯦꯅ ꯉꯥꯡꯉꯤꯕꯅꯤꯗꯣꯀꯣ꯫ ꯑꯗ ꯃꯇꯝꯗꯨ ꯑꯉꯥꯡ ꯑꯣꯏꯅ ꯃꯥꯔꯛꯁꯤꯁꯁꯦ ꯑꯗꯨꯕꯨ